이동나 아도 하유네 하유네 능나 하이닝보도 하유네 아도 낭 시데바 이도라 마네 이도기 되비 아이 시데바 이도네 소리 이도 아이부 ngapiyo 마기 마도도보다 능시기바나 ngauri 시데바 이도도 항라미 낭부 이도기 낙다 까리 도발라보노 아이 юм나 라이네 히 동어가 이세 이도다 틸랄로 하레이바 아이 юм다 ꯀꯅꯥꯅ ꯍꯥꯏꯔꯛꯂꯤꯅꯣꯅꯦ ꯑꯗꯨꯕꯨꯔꯣ ꯍꯪꯉꯣꯏ ꯕꯣꯔꯥꯕꯤ ꯃꯃꯥꯅ ꯍꯥꯏꯔꯛꯏꯕ ꯁꯅꯥꯊꯣꯏꯅ ꯉꯥꯡꯉꯤꯁꯤꯡꯗꯣ ꯇꯥꯕꯗ ꯀꯟꯅ ꯅꯣꯛꯊꯣꯔꯛꯏ ꯁꯤꯗꯕ ꯃꯍꯥꯛꯇꯣ ꯑꯗꯨꯅ ꯑꯃꯨꯛ ꯍꯪꯂꯛꯏ ꯀꯅꯥꯅꯣ ꯅꯪꯅ ꯍꯪꯉꯣꯏ ꯕꯣꯔꯥꯕꯤ ꯃꯃꯥ ꯍꯥꯏꯔꯤꯁꯤꯕꯣ ꯑꯁ ꯄꯪꯉꯦ ꯏꯗꯧ ꯅꯪꯁꯤꯗꯤ ꯍꯤ ꯍꯣꯟꯕꯤꯗꯣ ꯃꯃꯤꯠ ꯂꯥꯎꯕꯤ ꯃꯅꯥꯒꯗꯣ ꯊꯥꯊꯥ ꯂꯥꯎꯕꯤꯗꯣ ꯍꯣꯏ ꯈꯪꯉꯦ ꯍꯪꯉꯣꯏ ꯕꯣꯔꯥꯕꯤ ꯃꯃꯥꯗꯣ ꯑꯗꯨꯅꯅꯦ ꯅꯪꯅ ꯊꯟꯗ ꯌꯨꯝꯗ ꯆꯠꯄ ꯀꯤꯖꯒꯅꯤ ꯁꯤꯗꯕ ꯏꯙꯧ ꯀꯧꯕ ꯑꯃ ꯑꯁꯤꯗ ꯂꯩꯕꯅꯤ ꯃꯉꯣꯟꯗ ꯊꯤꯟꯕꯤꯌꯨ ꯍꯥꯏꯌꯨ ꯍꯥꯏꯕ ꯑꯗꯨꯒꯤꯅꯤ ꯂꯥꯛꯏꯁꯤ ꯑꯩꯁꯨ ꯅꯅꯥꯛꯇ ꯑꯗꯣ ꯏꯗꯣ ꯑꯩ ꯌꯨꯝꯗ ꯊꯤꯟꯕꯤꯗꯣꯏꯔꯣ ꯊꯤꯟꯕꯤꯒꯦꯔꯕ 이도기 되비 이도는 낭부 윰내 틴비가니 라와라 이도기 낙다 달리 이도 나사게 암티 나 삼수 이상상이 나 꼬이수 라이박다수 그이놈 따위 나 밑에수 이라우 라우리도 호린 윰여라가 이도 우바다 빠빠는 녹나니 lambi tapiyo ai mathanda chachakhrage idobu yam thirabrani bema thi ado kari gi thielino nasak to phajau yadro uthuk angani da sana thoina aidi phajadro ido phajaye isudi yam phajai nungsi idona isu thoibibu amuksu makha taraklami sidaba mahakna thoibiye kari hage do ꯅꯪꯒꯤ ꯄꯄꯥꯅ ꯑꯩꯕꯨ ꯎꯔꯒ ꯅꯣꯛꯅꯅꯤ ꯍꯥꯏꯕ ꯅꯠꯇ꯭ꯔꯣ ꯅꯣꯛꯅꯅꯤ ꯑꯗꯨꯗꯤ ꯑꯩ ꯅꯪꯒꯤ ꯊꯣꯡꯒꯥꯜ ꯐꯥꯎꯕ ꯊꯤꯟꯕꯤꯔꯒꯦ ꯌꯥꯕ꯭ꯔꯣ ꯍꯣꯏ ꯌꯥꯏꯌꯦ ꯑꯗꯣ ꯊꯣꯡꯒꯥꯜ ꯍꯥꯏꯅꯣ ꯒꯦꯠ ꯍꯥꯏꯌꯣ ꯒꯦꯠ ꯀꯧꯕꯅꯤ ꯏꯗꯣ ꯅꯪ ꯂꯥꯏꯔꯤꯛ ꯍꯩꯇ꯭ꯔꯣ ꯍꯩꯇꯦ ꯀꯔꯤꯒꯤ ꯍꯩꯇ꯭ꯔꯤꯅꯣ ꯍꯩꯌꯨ ꯌꯥꯗ꯭ꯔꯣ ꯑꯩꯈꯣꯏ ꯄꯄꯥꯗꯤ ꯍꯩ ꯍꯣꯏꯅꯦ ꯍꯩꯔꯝꯒꯅꯤꯅꯦ ꯂꯥꯎ ꯆꯠꯂꯁꯤ ꯏꯗꯧ ꯊꯤꯟꯕꯤꯔꯒꯦꯀꯣ ꯏꯗꯣ ꯈꯣꯡꯅ ꯆꯠꯇꯣꯏꯔꯣ ꯅꯠꯇꯤꯌꯦ 이도는 보비도리니 이도기 난간다 동 ꯍꯣꯏ 이도 ꯆꯠꯂꯁꯤ ꯑꯁꯨꯝꯅ ꯁꯤꯗꯕ ꯃꯍꯥꯛꯀꯤ ꯅꯪꯒꯜꯗ ꯀꯣꯟꯈ꯭ꯔꯦ ꯑꯅꯤꯗꯨꯅ ꯁꯨꯝ ꯂꯥꯛꯃꯤꯟꯅꯔꯤ ꯁꯤꯗꯕ 이도 ꯍꯧꯅꯦ ꯋꯥꯕ꯭ꯔꯣ ꯋꯥꯗꯦꯗ ꯌꯧꯒꯗꯕ ꯀꯌꯥꯝ ꯋꯥꯠꯂꯤꯒꯦ ꯌꯧꯗꯧꯔꯦ ꯅꯪꯒꯤ ꯌꯨꯝ ꯐꯥꯎꯕ ꯄꯨꯕꯤꯗꯧꯔꯤꯅꯤ 이도나 이도 ꯃꯥꯡꯗ ꯆꯤꯡ ꯃꯆꯥ ꯑꯃ ꯂꯩꯔꯦ ꯇꯨ ꯌꯦꯡꯉꯨꯅꯦ ꯎꯕ꯭ꯔꯥ ꯑꯥꯗ ꯂꯩꯔꯤꯁꯤ ꯇꯨ ꯎꯏꯌꯦ ꯊꯣꯏꯕꯤ ꯆꯤꯡ ꯑꯁꯤꯒꯤ ꯃꯈꯣꯡꯗꯅꯦ ꯉꯥꯏꯍꯥꯛ ꯄꯣꯊꯥꯈꯤꯁꯤ ꯍꯣꯏ 이도 ꯑꯁꯨꯝꯅ ꯃꯁꯨ ꯃꯄꯨ ꯄꯣꯊꯥ ꯂꯥꯛꯄꯅ ꯆꯤꯡꯈꯣꯡꯗ ꯌꯧꯔꯦ 이도 ꯊꯥꯔꯣ ꯆꯤꯡꯈꯣꯡ ꯌꯧꯔꯦ ꯍꯣꯏ ꯊꯥꯔꯒꯦ ꯁꯅꯥꯊꯣꯏꯗꯣ ꯃꯅꯪꯒꯟꯗꯒꯤ ꯇꯞꯅ ꯊꯥꯕꯤꯔꯝꯃꯤ ꯁꯤꯗꯕ 이도 ꯀꯩꯗꯧꯔꯤ ꯏꯕꯦꯝꯃ ꯆꯤꯡꯁꯦ ꯉꯧꯔꯣꯛ ꯉꯧꯏ ꯀꯔꯤ ꯆꯤꯡꯅꯣ ꯊꯣꯏꯕꯤ 이도 ꯍꯥꯏꯒꯦ ꯇꯥꯎ ꯆꯤꯡ ꯑꯁꯤ ꯑꯆꯝꯕ ꯆꯤꯡ ꯅꯠꯇꯦ ꯁꯤꯒꯤ ꯆꯤꯡ ꯃꯆꯥꯁꯦ ꯑꯆꯝꯕ ꯅꯠꯇꯦꯕ ꯅꯣꯏ ꯁ꯭ꯋꯥꯏꯁꯤꯗꯤ ꯑꯆꯝꯕ ꯑꯝꯇ ꯂꯩꯇꯦ ꯏꯗꯧ ꯇꯨꯔꯦꯜꯗꯨꯁꯨ ꯑꯆꯝꯕ ꯅꯠꯇꯦ ꯍꯥꯏꯕ ꯏꯁꯨ ꯏꯁꯤꯡꯁꯨ ꯂꯣꯏꯅ ꯑꯗꯨꯒ ꯗꯣꯂꯥꯏꯗꯨꯁꯨ ꯑꯆꯝꯕ ꯅꯠꯇꯦ ꯆꯝꯗꯕꯒꯤ ꯆꯝꯗꯕ ꯉꯥꯛꯇ ꯍꯥꯏꯔꯒꯅꯦ ꯁꯅꯥꯊꯣꯏꯗꯣ ꯍꯥꯏꯅ ꯊꯤꯛ ꯅꯣꯛꯊꯣꯛꯏ ꯀꯔꯤ ꯆꯤꯡꯅꯣ ꯍꯥꯏꯕꯅꯤ 이도기 ꯅꯨꯡꯁꯤꯕꯤ 이도 ꯍꯥꯏꯒꯦ ꯇꯥꯎ ꯆꯤꯡ ꯑꯁꯤ ꯑꯆꯪ ꯑꯅꯤꯒꯤ ꯂꯪꯗꯥꯏ ꯆꯤꯡ ꯂꯝꯁꯣꯟꯕꯤꯒꯤ ꯂꯝꯌꯥꯏꯗ ꯃꯣꯅꯨꯅ ꯋꯥꯔꯦ ꯄꯣꯊꯥꯕ ꯆꯤꯡ ꯁꯥꯕꯤ ꯆꯥꯝꯃꯒ ꯁꯤꯔꯒ ꯁꯥꯅꯧ ꯆꯥꯝꯃꯅ ꯉꯥꯏꯅ ꯆꯤꯡ ꯁꯥꯅꯧ ꯆꯥꯝꯃꯅ ꯁꯤꯔꯒ ꯁꯥꯕꯤ ꯆꯥꯝꯃꯅ ꯉꯥꯏꯅ ꯆꯤꯡ ꯈꯝꯅꯨꯡ ꯁꯋꯥ ꯃꯀꯣꯏ ꯅꯨꯡꯒꯣꯜ ꯆꯤꯡ ꯂꯝꯅꯦꯟ ꯁꯅꯥꯖꯤꯡ ꯍꯥꯏꯕ ꯆꯤꯡꯗꯨꯅꯤꯅꯦ ꯊꯣꯏꯕꯤ ꯁꯤꯗꯕ ꯃꯍꯥꯛꯀꯤ ꯃꯄꯥꯎꯗꯣ ꯇꯥꯕꯗ ꯉꯁꯥꯏ ꯃꯈꯩ ꯀꯩꯁꯨ ꯈꯪꯖꯗꯗꯅ ꯃꯌꯨꯝ ꯆꯠꯂꯤꯅꯤ ꯈꯟꯅ ꯂꯩꯖꯔꯝꯕꯤ ꯁꯅꯥꯊꯣꯏꯗꯣ ꯁ꯭ꯋꯥꯏ ꯂꯥꯎꯈ꯭ꯔꯦ ꯂꯋꯥꯏ ꯂꯨꯇꯣꯟ ꯆꯞ ꯌꯨꯡꯈ꯭ꯔꯦ ꯀꯣꯛꯆꯥꯎꯕꯤ ꯀꯥꯔꯦ ꯃꯁꯥꯗꯣ ꯍꯥꯏꯐꯝ ꯇꯧꯐꯝ ꯈꯪꯗ꯭ꯔꯦ ꯍꯨꯃꯥꯡ ꯑꯅꯞꯄꯤ ꯀꯥꯔꯦ ꯌꯥꯝꯅ ꯅꯨꯡꯍꯤꯛꯅꯅ ꯃꯄꯨꯡꯅꯤꯡ ꯅꯨꯡꯁꯤꯅ ꯋꯥꯈꯜ ꯀꯌꯥ ꯈꯜꯂꯤ ꯑꯁꯤꯕꯒꯤ ꯆꯤꯡ ꯑꯗꯨꯒ ꯑꯩꯅ ꯃꯐꯝꯁꯤꯗ ꯀꯔꯤ ꯇꯧꯕ ꯂꯥꯛꯂꯤꯕ ꯑꯩꯗꯤ ꯁ꯭ꯀꯨꯜꯗꯒꯤ ꯍꯜꯂꯛꯄꯅꯤ ꯄꯄꯥꯒ ꯌꯨꯝꯗ ꯑꯩꯗꯤ ꯌꯨꯝꯗ ꯆꯠꯂꯨꯗ꯭ꯔꯤ ꯑꯩꯅ ꯉꯁꯥꯏ ꯁ꯭ꯀꯨꯜ ꯆꯠꯂꯝꯗꯥꯏꯗ ꯁꯦꯠꯈꯤꯕ ꯁ꯭ꯀꯨꯜꯒꯤ ꯗ꯭ꯔꯦꯁꯇꯨꯗꯤ ꯀꯗꯥꯏ ꯑꯩꯒꯤ ꯕꯦꯒꯇꯨꯗꯤ ꯀꯗꯥꯏ ꯂꯥꯏꯔꯤꯛ ꯃꯌꯥꯝ ꯌꯥꯎꯈꯤꯕꯅꯤ ꯑꯩꯅ ꯁꯦꯠꯂꯤꯕ ꯐ꯭ꯔꯣꯛꯁꯤꯗꯤ ꯃꯃꯥꯅ ꯂꯩꯕꯤꯕꯅꯤ ꯄꯨꯗ ꯍꯥꯞꯄꯒ ꯂꯩꯕꯅꯤ ꯀꯃꯥꯏꯅ ꯁꯦꯠꯂꯝꯃꯤꯅꯣ ꯑꯩꯗꯤ ꯁꯦꯠꯈꯤꯗꯦꯅ ꯑꯩꯅ ꯄꯥꯏꯔꯤꯕ ꯂꯩ ꯆꯔꯣꯡꯁꯤꯅ ꯀꯗꯥꯏꯗꯒꯤꯅꯣ ꯀꯅꯥꯅ ꯄꯤꯔꯛꯂꯤꯅꯣ ꯁꯤꯕꯣ ꯃꯈꯨꯠ ꯃꯆꯥꯗꯨꯅ ꯃꯀꯣꯛꯇꯣ ꯅꯥꯜꯂꯒ ꯑꯃꯨꯛ ꯌꯦꯡꯉꯤ
ꯑꯗꯨꯕꯨ ꯃꯀꯣꯛꯇ ꯐꯥꯔꯤꯕ ꯍꯤꯌꯔꯕꯦꯟ ꯃꯆꯥ ꯃꯆꯤꯒ ꯄꯥꯟꯕꯤꯗ ꯑꯃꯨꯛ ꯊꯦꯡꯅꯔꯦ꯫ ꯂꯧꯊꯣꯛꯂꯒ ꯌꯦꯡꯉꯤ ꯑꯗꯨꯒ ꯑꯃꯨꯛꯁꯨ ꯈꯜꯂꯤ, ꯁꯤꯗꯤ ꯑꯩꯒꯤ ꯍꯤꯌꯔꯕꯦꯟ ꯃꯆꯥꯗꯨꯅꯤ꯫ ꯅꯤꯅꯦꯒ ꯁꯉꯥꯏ ꯐꯦꯁꯇꯤꯚꯦꯜ ꯆꯠꯄꯗ ꯂꯩꯔꯛꯄꯅꯤꯅꯤ ꯁꯤꯁꯨ꯫ ꯎꯄꯨ ꯃꯅꯨꯡꯗ ꯂꯩꯍꯧꯕꯅꯤ꯫ ꯀꯃꯥꯏꯅ ꯑꯩꯒꯤ ꯀꯣꯛꯇ ꯐꯥꯔꯝꯃꯤꯅꯣ? ꯀꯅꯥꯅ ꯐꯥꯔꯤꯅꯣ ꯑꯩꯒꯤ ꯀꯣꯛꯇ? ꯑꯩꯗꯤ ꯉꯁꯥꯏ ꯁ꯭ꯀꯨꯜ ꯆꯠꯂꯝꯗꯥꯏꯗ ꯍꯤꯌꯔꯕꯦꯟ ꯐꯥꯗꯦ꯫ ꯁꯅꯥꯊꯣꯏꯗꯣ ꯈꯜꯂꯨꯕꯗ ꯃꯁꯥꯗꯣ ꯆꯃꯝꯅꯔꯦ꯫ ꯑꯩꯅ ꯂꯥꯛꯂꯤꯕꯁꯤ ꯑꯁꯤ ꯂꯩꯕꯥꯛꯂꯥ? ꯑꯩ ꯁꯤꯔꯕ꯭ꯔꯥ? ꯑꯩ ꯑꯁꯤꯕꯔꯥ? ꯑꯁꯤꯕ ꯅꯠꯇ꯭ꯔꯒꯅ ꯃꯐꯝꯁꯤꯗ ꯑꯩ ꯀꯩꯗꯧꯕ ꯂꯥꯛꯂꯤꯕ? ꯑꯁꯨꯝꯅ ꯁꯅꯥꯊꯣꯏꯗꯣ ꯃꯊꯟꯇꯅꯤ ꯍꯪꯖꯔꯤꯕ, ꯑꯗꯨꯕꯨ ꯄꯥꯎꯈꯨꯝꯗꯤ ꯐꯪꯗꯦ꯫ ꯇꯥꯏꯕꯪ ꯅꯋꯥ ꯑꯣꯏꯃꯟꯈꯤꯕꯅ ꯉꯥꯎꯔꯕ꯭ꯔꯥ ꯑꯉꯥꯎꯕꯤ ꯃꯍꯥꯛꯇꯣ? ꯉꯥꯎꯒꯅꯨ, ꯅꯍꯥꯛꯄꯨ ꯅꯨꯡꯁꯤꯕꯤ ꯍꯥꯏꯒꯦ꯫ ꯇꯥꯎꯕ ꯅꯪꯕꯨ, ꯅꯪꯅ ꯉꯁꯤ ꯅꯪꯒꯤ ꯌꯨꯝꯗꯒꯤ ꯁ꯭ꯀꯨꯜ ꯆꯠꯂꯤꯅꯦ ꯍꯥꯏꯅ ꯆꯠꯂꯤꯕꯗꯣ ꯅꯪꯒꯤ ꯑꯔꯣꯏꯕ ꯈꯣꯡꯆꯠꯅꯤ꯫ ꯈꯣꯡꯆꯠꯇꯨꯅ ꯑꯔꯣꯏꯕꯅꯤ, ꯅꯪꯒꯤ ꯄꯨꯟꯁꯤꯒꯤ ꯑꯔꯣꯏꯕ ꯈꯣꯡꯆꯠꯅꯤ꯫ ꯅꯪꯅ ꯆꯠꯂꯝꯗꯥꯏ ꯃꯤꯀꯨꯞꯇꯨꯗ ꯆꯥꯖꯈꯤꯕꯅꯤ ꯍꯥꯎꯔꯕ ꯃꯊꯦꯜ ꯂꯨꯀꯣꯏ ꯀꯌꯥꯗꯣ꯫ ꯅꯪꯒꯤ ꯄꯨꯟꯁꯤꯒꯤ ꯑꯔꯣꯏꯕ ꯄꯨꯟꯁꯤ ꯆꯦꯡꯖꯦꯜ ꯍꯥꯏꯕꯗꯨꯅꯤ꯫ ꯆꯥꯖꯈꯤꯕꯗꯥꯏꯅꯦ ꯍꯔꯥꯎ ꯃꯤꯅꯣꯛꯀ ꯂꯣꯏꯅꯅ ꯍꯥꯎꯕꯨꯝ ꯊꯅ ꯊꯅ꯫ ꯑꯔꯣꯏꯕ ꯆꯦꯡꯖꯦꯜꯅꯤ, ꯑꯃꯨꯛ ꯍꯟꯅ ꯆꯥꯔꯔꯣꯏ ꯍꯥꯏꯕꯒꯤ ꯃꯊꯥꯒꯨꯝ꯫ ꯑꯗꯨꯕꯨ ꯈꯣꯡꯆꯠꯇꯨꯅ ꯑꯔꯣꯏꯕ ꯑꯣꯏꯔꯕꯁꯨ ꯅꯪꯗꯤ ꯊꯣꯛꯂꯛꯈꯤꯕꯅꯤ ꯌꯨꯝꯗꯨꯗꯒꯤ ꯅꯍꯥꯛ ꯑꯍꯤꯡꯕ ꯑꯆꯪꯕ ꯊꯋꯥꯏ ꯑꯣꯏꯅ꯫ ꯑꯗꯨꯕꯨ ꯃꯄꯣꯛ ꯊꯤꯕꯤ ꯑꯣꯏꯔꯨꯕꯅ ꯅꯪꯒꯤ ꯄꯨꯟꯁꯤꯅ ꯇꯦꯟꯃꯟꯈꯤꯕꯅ, ꯕꯤꯙꯤ ꯕꯤꯙꯥꯇꯥꯅ ꯃꯥꯒꯤ ꯅꯣꯡꯗꯝ ꯈꯣꯟꯅ ꯀꯟꯈꯤꯕꯅ ꯅꯪꯒꯤ ꯁ꯭ꯀꯨꯜꯗꯒꯤ ꯍꯜꯂꯛꯄ ꯃꯤꯀꯨꯞꯇꯗꯤ ꯑꯁꯤꯕ ꯀꯧꯕ ꯃꯍꯥꯛꯇꯣ ꯂꯦꯞꯂꯝꯅꯤ ꯅꯪꯒꯤ ꯊꯣꯡꯖꯤꯜꯗ꯫ ꯊꯠꯈ꯭ꯔꯦ ꯅꯪꯒꯤ ꯂꯝꯕꯤꯗꯣ꯫ ꯍꯟꯈ꯭ꯔꯅꯨ ꯅꯪꯗꯤ, ꯃꯇꯝ ꯂꯣꯏꯔꯤ꯫ ꯅꯪꯒꯤ ꯄꯨꯟꯁꯤ ꯅꯨꯃꯤꯠ ꯇꯥꯁꯤꯜꯂꯛꯂꯤ, ꯄꯨꯟꯁꯤ ꯁꯟꯙ꯭ꯌꯥ ꯌꯥꯆꯪꯂꯛꯂꯤ꯫ ꯊꯦꯡꯈ꯭ꯔꯅꯤ, ꯆꯠꯂꯁꯤ ꯂꯥꯛꯑꯣ ꯍꯥꯏꯗꯨꯅ ꯁꯥꯃꯨꯅꯝꯗ ꯊꯣꯡꯗꯨꯅ ꯄꯨꯔꯛꯂꯤ ꯃꯐꯝꯁꯤꯗ ꯑꯁꯤꯕ ꯀꯧꯕ ꯃꯍꯥꯛꯅ ꯅꯋꯥ ꯑꯣꯏꯕꯤ ꯅꯪꯕꯨ꯫ ꯈꯜꯂꯨꯔꯅꯨ ꯍꯧꯖꯤꯛꯇꯤ, ꯅꯣꯡꯗꯝ ꯃꯃꯥꯒꯤ ꯅꯣꯡꯗꯝ ꯈꯣꯟꯅꯤ, ꯀꯅꯥꯅꯁꯨ ꯐꯨꯛꯄ ꯉꯝꯂꯣꯏ꯫ ꯆꯠꯂꯣ, ꯌꯧꯔꯣ ꯃꯄꯨ ꯃꯥꯒꯤ ꯃꯅꯥꯛꯇ꯫ ꯂꯥꯛꯀꯅꯤ ꯑꯩꯈꯣꯏꯁꯨ ꯃꯐꯝꯗꯨꯗ, ꯅꯪꯅ ꯆꯠꯂꯤꯕ ꯂꯝꯕꯤꯗꯨꯗ꯫ ꯁꯅꯥꯊꯣꯏꯗꯣ ꯀꯞꯅꯤꯡꯂꯛꯂꯤ, ꯃꯈꯣꯟ ꯊꯣꯛꯅ ꯍꯤꯛꯅ ꯍꯤꯛꯅ ꯀꯞꯂꯛꯏ꯫ ꯑꯩ ꯁꯤꯔꯦ, ꯑꯩ ꯁꯤꯔꯦ ꯄꯄꯥ, ꯄꯄꯥ ꯑꯩ ꯁꯤꯔꯦ, ꯑꯩ ꯂꯥꯛꯄ ꯌꯥꯔꯣꯏꯌꯦ ꯄꯄꯥ, ꯑꯩ ꯂꯥꯛꯄ ꯌꯥꯔꯣꯏꯌꯦ꯫ ꯁꯅꯥꯊꯣꯏꯒꯤ ꯃꯇꯧꯗꯣ ꯌꯦꯡꯕꯗ ꯅꯨꯡꯉꯥꯏꯇ꯭ꯔꯦ꯫ ꯁꯤꯗꯕ ꯏꯙꯧꯗꯣ ꯇꯞꯅ ꯀꯧꯔꯛꯂꯝꯃꯤ, ꯏꯙꯧꯒꯤ ꯊꯣꯏꯕꯤ꯫ ꯁꯅꯥꯊꯣꯏ ꯄꯤꯔꯥꯡꯇꯅ ꯊꯨꯝꯍꯠꯂꯕ ꯀꯣꯏꯔꯥꯎꯅꯕꯤ ꯃꯃꯥꯏ ꯃꯃꯤꯠ ꯃꯆꯥ ꯑꯅꯤꯗꯨꯅ ꯇꯉꯛ ꯇꯉꯛ ꯌꯦꯡꯗꯨꯅ ꯌꯥꯝꯅ ꯅꯨꯡꯁꯤꯕ ꯈꯣꯟꯖꯦꯜꯗ ꯇꯞꯅ, ꯀꯔꯤ ꯍꯥꯏꯒꯦ ꯏꯙꯧ? ꯀꯞꯀꯅꯨ, ꯅꯙꯧ ꯅꯨꯡꯉꯥꯏꯇꯦ꯫ ꯅꯨꯡꯁꯤꯕꯤ, ꯀꯞꯀꯅꯨ ꯀꯞꯀꯅꯨ꯫ ꯏꯙꯧ, ꯑꯩ ꯁꯤꯔꯕ꯭ꯔꯣ? ꯑꯩ ꯑꯁꯤꯕꯔꯣ? ꯑꯩ ꯁꯤꯗ ꯀꯩꯗꯧꯕ ꯂꯥꯛꯂꯤꯅꯣ? ꯃꯐꯝꯁꯤ ꯑꯁꯤ ꯂꯩꯕꯥꯛꯂꯣ? ꯁꯅꯥꯊꯣꯏꯕꯨ ꯌꯦꯡꯂꯒ ꯃꯄꯤꯔꯥ ꯆꯦꯜꯂꯗꯨꯅ ꯃꯀꯣꯛꯇ ꯅꯨꯡꯁꯤꯅ ꯅꯥꯟꯊꯕꯤꯔꯛꯏ꯫ ꯍꯦ ꯅꯨꯡꯁꯤꯔꯕꯤ ꯊꯋꯥꯏ ꯃꯆꯥ, ꯃꯥꯅꯤ ꯃꯐꯝꯁꯤ ꯑꯁꯤ ꯂꯩꯕꯥꯛꯅꯤ꯫ ꯅꯪ ꯁꯤꯔꯕꯅꯤ, ꯅꯪ ꯑꯁꯤꯕꯅꯤ꯫ ꯑꯗꯨꯅ ꯅꯪ ꯉꯁꯤ ꯑꯁꯤ ꯂꯩꯕꯥꯛꯁꯤꯗ ꯂꯥꯛꯂꯤ꯫ ꯅꯙꯧꯅ ꯅꯪꯒꯤ ꯂꯝꯕꯤ ꯇꯥꯛꯀꯅꯤꯌꯦ, ꯅꯪ ꯀꯔꯤꯁꯨ ꯋꯥꯔꯨꯅꯨ꯫ ꯁꯤꯗꯕ ꯃꯍꯥꯛꯀꯤ ꯁꯣꯏꯐꯗ꯭ꯔꯕ ꯃꯄꯥꯎꯕꯨ ꯇꯥꯕꯗ ꯁꯅꯥꯊꯣꯏꯗꯣ ꯂꯦꯞꯄꯝꯕꯗꯒꯤ ꯇꯞꯅ ꯐꯝꯊꯈ꯭ꯔꯦ, ꯑꯗꯨꯒ ꯍꯤꯛꯅ ꯍꯤꯛꯅ ꯂꯥꯎꯅ ꯅꯣꯡ ꯈꯣꯡꯕꯒꯨꯝ ꯀꯞꯂꯝꯃꯤ꯫ ꯑꯩ ꯀꯔꯤꯒꯤ ꯁꯤꯔꯤꯅꯣ? ꯑꯩ ꯁꯤꯗꯦ, ꯑꯩ ꯑꯁꯤꯕ ꯅꯠꯇꯤꯌꯦ, ꯑꯩ ꯁꯤꯅꯤꯡꯗꯤꯌꯦ, ꯑꯩ ꯁꯤꯔꯣꯏꯌꯦ, ꯑꯩ ꯁꯤꯕ ꯇꯜꯂꯦ, ꯑꯩ ꯁꯤꯔꯣꯏꯌꯦ, ꯑꯩ ꯁꯤꯔꯣꯏ꯫ ꯑꯃꯨꯛꯁꯨ ꯈꯣꯟꯖꯦꯜ ꯋꯥꯡꯅ ꯀꯧꯗꯨꯅ ꯀꯞꯂꯤ, ꯄꯄꯥ ꯄꯄꯥ ꯅꯪ ꯀꯗꯥꯏꯗ ꯂꯩꯒꯦ ꯍꯥꯏꯗꯅ꯫ ꯄꯄꯥ ꯅꯪ ꯀꯗꯥꯏꯗ ꯂꯩꯒꯦ? ꯏꯕꯥꯅꯤ ꯁ꯭ꯀꯨꯜꯗꯒꯤ ꯍꯟꯃꯤꯟꯅꯔꯛꯑꯒ ꯅꯪ ꯑꯩꯕꯨ ꯀꯔꯤꯒꯤ ꯑꯁꯤ ꯂꯩꯕꯥꯛꯁꯤꯗ ꯍꯨꯟꯗꯣꯛꯑꯝꯃꯤꯅꯣ? ꯑꯩꯕꯨ ꯂꯧꯕ ꯂꯥꯛꯑꯣ ꯄꯄꯥ, ꯑꯩꯕꯨ ꯂꯧꯕ ꯂꯥꯛꯑꯣ꯫ ꯁꯤꯗꯕ ꯏꯙꯧꯅ ꯑꯩ ꯁꯤꯔꯦ ꯍꯥꯏ, ꯑꯩ ꯁꯤꯅꯤꯡꯗꯤꯌꯦ ꯄꯄꯥ, ꯑꯩ ꯑꯁꯤ ꯂꯩꯕꯥꯛꯁꯤꯗ ꯂꯩꯅꯤꯡꯗꯤꯌꯦ, ꯑꯩ ꯄꯄꯥꯒꯤ ꯅꯥꯛꯇ ꯑꯣꯏꯅ ꯂꯩꯅꯤ꯫ ꯑꯩꯕꯨ ꯂꯧꯕ ꯂꯥꯛꯑꯣ ꯄꯄꯥ꯫ ꯑꯁꯨꯝꯅ ꯁꯅꯥꯊꯣꯏꯗꯣ ꯃꯄꯥꯕꯨ ꯀꯧꯗꯨꯅ ꯊꯔꯣ ꯃꯥꯔꯣ ꯑꯣꯜꯂꯦ, ꯑꯉꯛꯄ ꯍꯥꯏꯕꯗꯨ ꯑꯣꯏꯔꯤ꯫ ꯊꯣꯏꯕꯤ ꯀꯧꯔꯅꯨ, ꯍꯧꯖꯤꯛꯇꯤ ꯇꯥꯔꯣꯏ ꯀꯅꯥꯁꯨ ꯅꯪꯒꯤ ꯈꯣꯟꯖꯦꯜꯗꯣ, ꯑꯁꯤꯕ ꯅꯪꯒꯤ ꯈꯣꯟꯖꯦꯜꯗꯣ ꯑꯍꯤꯡꯕ ꯇꯥꯏꯕꯪ ꯀꯅꯥꯅ ꯇꯥꯒꯅꯤ? ꯁꯦ ꯍꯧꯒꯠꯂꯨ, ꯏꯙꯧ ꯋꯥ ꯍꯥꯏꯒꯦ꯫ ꯑꯁꯨꯝꯅ ꯁꯅꯥꯊꯣꯏꯗꯣ ꯀꯣꯡꯈꯠꯄꯤꯗꯨꯅ ꯃꯇꯝꯄꯥꯛꯇ ꯐꯝꯍꯜꯂꯤ, ꯃꯀꯣꯛꯇ ꯇꯞꯅ ꯇꯞꯅ ꯅꯥꯟꯕꯤꯗꯨꯅ ꯊꯦꯝꯕꯤꯔꯤ꯫ ꯀꯞꯀꯅꯨ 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 ꯀꯣ, ꯅꯪꯕꯨ ꯁ꯭ꯋꯔꯒꯒꯤ ꯐꯖ ꯐꯖꯕ ꯍꯩꯀꯣꯜ ꯂꯩꯀꯣꯜꯁꯤꯡꯗ ꯄꯨꯕꯤꯗꯨꯅꯅꯦ ꯅꯪꯕꯨ ꯁꯥꯟꯅꯍꯟꯒꯅꯤ꯫ ꯑꯊꯨꯝꯕ ꯑꯁꯤꯟꯕ ꯑꯍꯥꯎꯕ ꯃꯈꯜ ꯀꯌꯥꯒꯤ ꯍꯩꯔꯥꯡꯁꯤꯡ ꯍꯦꯛꯄꯤꯅꯤ꯫ ꯅꯙꯧꯅꯅꯦ ꯏꯁꯨ ꯊꯣꯏꯕꯤꯒꯤ ꯍꯥꯡꯂꯕ ꯄꯥꯛꯂꯕ ꯑꯇꯤꯌꯥ ꯂꯩꯆꯤꯜ ꯅꯣꯡꯐꯥꯏ ꯃꯔꯛꯁꯤꯗꯅꯦ ꯀꯣꯏꯄꯥꯏ ꯄꯥꯏꯗꯨꯅ ꯁꯥꯟꯅꯍꯟꯒꯅꯤ꯫ ꯑꯁꯤꯕ ꯊꯋꯥꯏ ꯃꯆꯥ ꯀꯌꯥꯒꯅꯦ ꯄꯨꯟꯅ ꯏꯁꯨꯗꯤ ꯃꯔꯝ ꯃꯣꯛꯄꯤꯅꯤ, ꯏꯙꯧꯅ ꯍꯥꯏꯕ ꯏꯟꯕꯤꯅꯤ꯫ ꯑꯗꯣ
nang karigi sihalino. Ay sihalgano. Ay yumda thinbiyo. Papa na ibo ngay ramani. Papa ginakta thinbiyo. Ningay tawrano ni Bima. Nang bo. Yengoy. Nang si siri haiba. Aduna ni nang si. Nangi sagay natay. Nansung namanabi amadi. Nangi papa makoy pumnamakto. Hadoklamduna asilam sida laabani. Aduna nang huzikti miramlin bahan bayaroy. Taibang mapuna piba chising suraduna. Taibang gasintaloyraduna nangne. Mapam sida laklabani. Sanatoy ningamdana sida ba mapu mapu yengli. Pai leita. Mapukning daso mon khali. Sisu sida na. Ay bu sida hairisi. Sida ba idaw sina. Ay sida idaw. Ay sikiro. Ay nini ka na yumda halapani. Nini do achapo lai na ba. Pisa do tahore haidu na niya. Tiba chakibani. Nini do laani. Sida hihon bi mamana niya. Lau bu chakre haibani. Nini laagani ibani yumda chakragi. Idaw na tinbi dasu yare. Baby, ay suda na tingi. Nangi yumda. Ado nang idaw na hairisi muna tao ko. Tu, yango. Nung dolpak na paikaliba, amubo may kumapaysi. Ubra. Uye. Muna karakliba may kusi. Karigino nang kanglabra. Kangdi, karigi may kuno sibo. Idaw git hebi. Nang sirab. Idaw na hairisi tazaw. Nang isang skargi may kuni. Wag na karakliba si. Sanatoy wado tabada handakti waso ngalakri. Kapsu kapri. Murtigum tumina chablep tu na lekre. Ngahak layarba matung amuk mamaydo tapna laysilaga tamnanglay. Ninesu sirabra idaw. Masu asu laybak sida laklabra. Hihon bi mamana law bijat kibani. Sidi, mahak asiba nati. Mahak ne, nangi nini du nati. Nangi nini gi saklon law du na ne. Mana nang mune law balaklibani. Nang mumana asi laybak sida tharaklibani. Madine nang mumapam sida thilamlaga chakre. Mahak laklaroyi. Nang ni mahak to kanano kanglabro. Kangdi. Idaw haige. Miram lenda layriba thawai kaya na ne. Mapu mana piba chaitik chasing suraduna. Mapu magi sinthalorba matamdane. Soidana lakani mahak to. Asiba thawai kaya bune lawba. Nangumba. Asiba thawai kaya bune. Mapam sida purakpa ngamnaba themlibani mahakna. Asiba thawai singdugi. Mapa natana mapasa. Mama natana mamasa. Nakoygi asingba yumda thinbirage laklo haina. Asumna saklon kya lawribi mahak to kaubani. Kamnung sawa asilam sigi. Kamnung kaikoi lawyonbi. Mahak na ne mapam sida nangini ne satuna kacharamlabani. Mahak na thawai uibi nang buko. Taibang sembi ba mapu maki mapamda tu ubra yung masisi nang sirabani. Nang busibagi nangi kairo lekay maruk mapiza. Nangi sakay natay amadi nang bupukpa pantaw. Makoy pumnamak na nang gakay na bagi ikamiraw ko na atiyasi umnininkre. Aduna nang malemda mukhan bayaroy ko. Nang gihakchang polang di may na wakayri. Yung nang gihakchang polang ni kambi may ko mahak na maningtam chaklibasi. Mapam sida lakliba na hakti thaway. Nang githaway gakchang ga kainari. Hakchang polang di may na wakayri. Thaway nang di mang bayadabani na laklibani. Kamnung laybak sida. Asam na sanatoy bu nung sinathembiri. Sanatoy mamaydo tamna laysilakpada uri miram lenda mahak sikibagi oiramliba matawdo. Mahagi hakchang mathakta thangatuna poloyri. Mang mathakta magi hakchangdo mayna ngarang chakli. Mathakta sa khanbiri magi damakta angobu machugi chanduwa. Bingaw setpi kayana mapamdo kungkoy kushinna na kapli. Lauri mahakpo kaukawduna. Niliba miya maraktuda mamit machaduna lay-layduna yengthari. Aduga lay-layduna thiri. Papadi udena, aygi papadi kaday. Adabu uri maya maraktuda magi papana mabu kawduna kaplibado. Papagi thoy bi, nang bu kaday chatlibano. Nang papabu hundoklamlaga kaday di chatlibano. Nang chatkino. Papagi thoy bi, nang chatkino wo. Papa kanaga layway bano. Nang ngasi, papa da chalamli papa kung sa kanino. Ha? Papa kari hayway bano. Ay lale, papa gitoy bi. Papa lale. Papa nang mo, amuk ka na tadok to na chalaroy. Nang chakino, papa ginagtala o. Papa wari.
ꯄꯄꯥꯒꯤ ꯅꯥꯛꯇ ꯂꯥꯛꯑꯣ ꯄꯄꯥꯒꯤ ꯅꯥꯛꯇ ꯂꯥꯛꯑꯣ ꯄꯄꯥꯒꯤ ꯁꯅꯥ ꯅꯪ ꯃꯃꯥꯒ ꯕꯣꯕꯣꯛꯀ ꯊꯦꯡꯅꯔꯕ꯭ꯔꯣ ꯍꯥ ꯊꯣꯏꯕꯤ ꯃꯃꯥꯒꯤ ꯅꯥꯛꯇ ꯅꯨꯡꯉꯥꯏꯅ ꯂꯩꯌꯨꯀꯣ ꯃꯥꯅꯦ ꯑꯩꯗꯤ ꯐꯠꯇꯕꯅꯦ ꯑꯩ ꯌꯥꯝꯅ ꯐꯠꯇꯕꯅꯦ ꯑꯩꯒꯤ ꯊꯣꯏꯕꯤ ꯑꯩꯅ ꯍꯥꯠꯄꯅꯦ ꯅꯃꯥꯅꯆꯥ ꯑꯩꯅ ꯍꯥꯠꯄꯅꯦ ꯃꯥꯅꯦ ꯃꯂꯌꯥ ꯅꯃꯥꯅꯆꯥ ꯑꯩꯅ ꯍꯥꯠꯄꯅꯦ ꯑꯩꯈꯣꯏ ꯑꯅꯤꯒꯤ ꯊꯋꯥꯏ ꯍꯣꯏꯕꯤꯗꯣ ꯆꯠꯈ꯭ꯔꯦ ꯉꯁꯤꯗꯤ ꯐꯠꯇ꯭ꯔꯕ ꯃꯄꯥꯏꯕ ꯊꯥꯗꯣꯛꯇꯨꯅ ꯅꯪꯒꯤ ꯅꯅꯥꯛꯇ ꯆꯠꯈ꯭ꯔꯕꯅꯦ ꯅꯪ ꯑꯩꯒꯤ ꯊꯣꯏꯕꯤ ꯊꯦꯡꯅꯔꯕ꯭ꯔꯣ ꯊꯣꯏꯕꯤ ꯂꯥꯛꯂꯕ꯭ꯔꯣ ꯃꯂꯌꯥ ꯅꯃꯥꯅꯆꯥꯕꯨ ꯀꯗꯥꯏꯗ ꯂꯩꯒꯦ ꯑꯩꯒꯤ ꯅꯥꯛꯇ ꯑꯃꯨꯛꯇꯗꯤ ꯂꯥꯛꯈꯨꯑꯣ ꯅꯃꯥꯅꯆꯥꯕꯨ ꯅꯨꯡꯉꯥꯏꯅ ꯊꯝꯈꯤꯒꯦ ꯑꯁꯨꯝꯅ ꯏꯟꯖꯤꯅꯤꯌꯔ ꯏꯕꯣꯆꯧꯕ ꯃꯆꯥꯕꯨ ꯀꯧꯗꯨꯅ ꯂꯩꯃꯥꯏꯗ ꯊꯔꯣ ꯑꯣꯟꯗꯨꯅ ꯀꯞꯂꯤ ꯇꯨꯃꯤꯟꯅ ꯇꯥꯗꯨꯅ ꯌꯦꯡꯗꯨꯅ ꯂꯩꯔꯝꯕ ꯁꯅꯥꯊꯣꯏꯗꯣ ꯃꯥꯒꯤ ꯄꯄꯥꯅ ꯃꯥꯕꯨ ꯀꯧꯔꯒ ꯀꯞꯄꯒꯤ ꯈꯣꯟꯖꯦꯜꯗꯣ ꯇꯥꯄꯗ ꯇꯨꯃꯤꯟ ꯂꯩꯕ ꯉꯝꯂꯛꯇ꯭ꯔꯦ ꯄꯄꯥ ꯑꯩ ꯁꯤꯗ ꯂꯩꯌꯦ ꯄꯄꯥ ꯇꯨ ꯁꯣꯝꯗ ꯌꯦꯡꯉꯣ ꯑꯩ ꯁꯤꯗ ꯂꯩꯔꯤꯁꯦ ꯌꯦꯡꯉꯣ ꯃꯊꯛꯇꯅꯦ ꯄꯄꯥ ꯑꯩꯅ ꯂꯩꯔꯤꯁꯦ ꯃꯊꯛꯇꯅꯦ ꯑꯁꯤ ꯍꯥꯏꯔꯒ ꯁꯅꯥꯊꯣꯏꯗꯣ ꯃꯈꯨꯠ ꯃꯆꯥꯗꯣ ꯍꯥꯏꯗꯨꯅ ꯁꯥꯏꯟ ꯇꯧꯔꯤ ꯑꯗꯨꯕꯨ ꯀꯅꯥꯁꯨ ꯎꯕꯤꯗ꯭ꯔꯦ